ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯕꯤꯔꯖꯤꯠ ꯇꯈꯦꯜ꯫ ꯋꯥꯔꯤ ꯑꯁꯤ ꯚꯥꯔꯠꯀꯤ ꯐꯨꯡꯒꯥ ꯋꯥꯔꯤ ꯑꯃꯅꯤ꯫ ꯋꯥꯔꯤ ꯑꯁꯤꯕꯨ ꯃꯌꯥꯝꯅ ꯇꯥꯕ ꯅꯨꯡꯉꯥꯏꯅꯕꯒꯤꯗꯃꯛꯇ ꯈꯔ ꯁꯦꯝꯗꯣꯛ ꯁꯥꯗꯣꯛꯇꯨꯅ ꯑꯃꯨꯛ ꯍꯟꯅ ꯃꯅꯤꯄꯨꯔꯤ ꯂꯣꯟꯗ ꯏꯊꯣꯛꯆꯕꯅꯤ꯫ ꯁꯣꯏꯈꯤꯕ ꯂꯥꯟꯈꯤꯕ ꯄꯨꯝꯕ ꯃꯌꯥꯝꯒꯤ ꯁꯦꯕꯥꯅꯤ ꯈꯟꯅ ꯉꯥꯛꯄꯤꯌꯨ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯃꯊꯥꯏ ꯊꯥꯏꯅ ꯃꯃꯥꯡꯉꯩ ꯃꯇꯝꯒꯤ ꯋꯥꯔꯤꯅꯤ꯫ ꯃꯙ꯭ꯌ ꯗꯦꯁ ꯀꯧꯕ ꯂꯩꯕꯥꯛ ꯑꯃꯗ ꯑꯁꯣꯛ ꯀꯧꯕ ꯅꯤꯡꯊꯧ ꯑꯃ ꯄꯥꯜꯂꯝꯃꯤ꯫ ꯅꯤꯡꯊꯧ ꯑꯁꯤꯒꯤ ꯃꯍꯥꯔꯥꯅꯤꯒꯤ ꯃꯤꯡꯅ ꯃꯥꯜꯚꯤ ꯍꯥꯏꯅ ꯀꯧꯔꯝꯃꯤ꯫ ꯅꯤꯡꯊꯧ ꯑꯁꯣꯛ ꯑꯃꯗꯤ ꯃꯍꯥꯔꯥꯅꯤ ꯃꯥꯜꯚꯤ ꯌꯨꯝꯕꯥꯟ ꯄꯨꯟꯁꯤꯗ ꯈꯣꯡꯗꯥꯔꯛꯄꯗꯤ ꯐꯅ ꯀꯨꯏꯔꯦ, ꯑꯗꯨꯕꯨ ꯃꯃꯤꯠꯇ ꯃꯆꯥ ꯑꯃꯠꯇ ꯎꯕꯗꯤ ꯐꯪꯂꯝꯗꯦ꯫ ꯃꯁꯤꯃꯛꯇꯅ ꯅꯤꯡꯊꯧ ꯑꯁꯣꯛꯇꯤ ꯃꯥꯒꯤ ꯅꯤꯡꯊꯧꯒꯤ ꯏ ꯑꯁꯤꯒꯤ ꯆꯥꯗꯥ ꯅꯧꯗꯥ ꯁꯟꯗꯣꯛꯄꯤꯅꯕ ꯂꯩꯍꯧꯔꯣꯏ ꯍꯥꯏꯗꯨꯅ ꯅꯤꯡꯊꯧ ꯁꯥꯒꯩ ꯑꯁꯤ ꯃꯨꯠꯈ꯭ꯔꯒꯅꯤ ꯈꯜꯂꯨꯕꯗ ꯅꯣꯡꯃꯇ ꯋꯥꯈꯜ ꯅꯨꯡꯉꯥꯏꯅ ꯂꯩꯕ ꯉꯝꯂꯝꯗꯦ꯫ ꯅꯣꯡꯃ ꯅꯤꯡꯊꯧꯒꯤ ꯁꯅꯥ ꯀꯣꯅꯨꯡ ꯗꯔꯕꯥꯔ ꯃꯅꯨꯡꯗ ꯂꯥꯏꯅꯤꯡꯕ ꯑꯍꯜ ꯑꯃ ꯂꯥꯛꯂꯝꯃꯤ꯫ ꯂꯥꯏꯅꯤꯡꯕ ꯑꯍꯜ ꯑꯗꯨ ꯎꯕꯗ ꯅꯤꯡꯊꯧ ꯑꯃꯗꯤ ꯂꯩꯔꯤꯕ ꯐꯝꯅꯥꯏꯕ ꯑꯉꯝ ꯑꯊꯧ ꯄꯨꯝꯅꯃꯛꯇꯨ ꯃꯀꯣꯛ ꯂꯩꯇꯥꯅ ꯈꯨꯔꯨꯝꯖꯔꯝꯃꯤ꯫ ꯂꯥꯏꯅꯤꯡꯕ ꯑꯍꯜ ꯑꯗꯨꯅ ꯄꯦꯟꯅꯕ ꯅꯤꯡꯊꯧ ꯃꯍꯥꯔꯥꯅꯤ ꯑꯅꯤꯅ ꯁꯦꯕꯥ ꯇꯧꯖꯔꯝꯃꯤ꯫ ꯅꯤꯡꯊꯧꯔꯦꯜꯒꯤ ꯑꯃꯛꯄ ꯃꯥꯏꯊꯣꯡ ꯑꯗꯨ ꯎꯔꯨꯕꯗ ꯂꯥꯏꯅꯤꯡꯕ ꯑꯍꯜꯗꯨꯅ ꯍꯪꯂꯛꯏ, "ꯅꯤꯡꯊꯧꯔꯦꯜ, ꯃꯥꯏꯊꯣꯡꯗ ꯀꯔꯤꯒꯤ ꯑꯋꯥ ꯐꯤꯖꯣꯡ ꯂꯥꯡꯕꯅꯣ? ꯅꯪꯒꯤ ꯉꯁꯤꯒꯤ ꯑꯋꯥꯕꯒꯤ ꯃꯥꯏꯊꯣꯡꯁꯦ ꯃꯃꯥꯡꯒꯤ ꯃꯇꯝꯗ ꯑꯩꯅ ꯑꯃꯨꯛꯇꯁꯨ ꯎꯈꯤꯗ꯭ꯔꯤ꯫ ꯍꯦ ꯑꯊꯣꯏꯕ ꯂꯥꯏꯅꯤꯡꯕ, ꯅꯤꯡꯊꯧ ꯑꯩꯒꯤ ꯏꯅꯤ ꯍꯥꯏꯕꯗ ꯄꯥꯔꯤ ꯀꯅꯥ, ꯏꯃꯨꯡ ꯀꯅꯥ ꯂꯩꯇ꯭ꯔꯕꯗ ꯀꯔꯝꯅ ꯃꯥꯏꯊꯣꯡ ꯃꯀꯥ ꯂꯥꯝꯅ ꯂꯩꯕ ꯉꯝꯒꯗꯒꯦ? ꯃꯗꯨꯒꯤꯗꯃꯛ ꯀꯔꯤꯒꯤ ꯋꯥꯕꯒꯦ? ꯅꯤꯡꯊꯧꯔꯦꯜ, ꯑꯩ ꯋꯥ ꯍꯥꯏꯒꯦ, ꯃꯨꯟꯅ ꯇꯥꯎ꯫ ꯅꯤꯡꯊꯧ ꯑꯩꯒꯤ ꯏꯆꯥꯙꯥꯔ ꯐꯪꯖꯅꯕ ꯀꯔꯤ ꯇꯧꯒꯅꯤ? ꯄꯥꯝꯕꯩ ꯑꯗꯣ ꯅꯅꯥꯏꯗ ꯇꯥꯛꯄꯤꯌꯣ ꯑꯊꯣꯏꯕ꯫ ꯍꯥꯏꯔꯒꯦ ꯇꯥꯔꯣ꯫ ꯂꯩꯕꯥꯛ ꯑꯁꯤꯗꯒꯤ ꯃꯃꯥꯡ ꯄꯥꯡꯅ ꯁꯨꯝ ꯆꯠꯂꯒ ꯄꯥꯛ ꯆꯥꯎꯔꯕ ꯎꯃꯪ ꯑꯃꯒꯤ ꯃꯌꯥꯏꯗ ꯂꯥꯏꯔꯦꯝꯕꯤ ꯏꯃꯥ ꯁꯥꯕꯤꯇ꯭ꯔꯤꯒꯤ ꯈꯨꯕꯝ ꯂꯩꯕꯅꯤ꯫ ꯃꯐꯝ ꯑꯗꯨꯕꯨ ꯊꯤꯗꯨꯅ ꯆꯠꯂꯒ ꯏꯃꯥ ꯂꯥꯏꯔꯦꯝꯕꯤꯗꯨꯕꯨ ꯆꯦꯠꯅ ꯊꯧꯅꯤꯖꯧ꯫ ꯃꯗꯨꯗ ꯏꯃꯥ ꯃꯥꯅ ꯄꯦꯟꯕꯤꯔꯕꯗꯤ ꯅꯪꯒꯤ ꯅꯆꯥꯙꯥꯔ ꯑꯃ ꯁꯣꯏꯗꯅ ꯐꯪꯖꯒꯅꯤ꯫ ꯋꯥꯍꯩ ꯈꯔꯁꯤ ꯍꯥꯏꯔꯝꯂꯗꯨꯅ ꯂꯥꯏꯅꯤꯡꯕ ꯑꯍꯜ ꯑꯗꯨꯁꯨ ꯆꯠꯈ꯭ꯔꯦ꯫ ꯂꯥꯏꯅꯤꯡꯕ ꯑꯍꯜ ꯑꯗꯨꯅ ꯍꯥꯏꯔꯝꯕꯗꯨ ꯃꯨꯟꯅ ꯈꯜꯂꯕ ꯃꯇꯨꯡ ꯅꯤꯡꯊꯧꯔꯦꯜꯅ ꯃꯥꯒꯤ ꯅꯨꯄꯤ ꯃꯍꯥꯔꯥꯅꯤꯗ ꯍꯥꯏꯔꯛꯏ, "ꯃꯍꯥꯔꯥꯅꯤ, ꯅꯪꯁꯨ ꯇꯥꯔꯕ ꯅꯠꯇ꯭ꯔꯥ? ꯑꯗꯨꯅ ꯉꯁꯤꯃꯛ ꯂꯥꯏꯔꯦꯝꯕꯤ ꯏꯃꯥꯒꯤ ꯈꯨꯕꯝ ꯂꯩꯔꯤꯕ ꯎꯃꯪ ꯑꯗꯨꯗ ꯆꯠꯇꯨꯅ ꯂꯥꯏꯔꯦꯝꯕꯤ ꯏꯃꯥ ꯁꯥꯕꯤꯇ꯭ꯔꯤꯕꯨ ꯊꯧꯅꯤꯖꯕ ꯍꯧꯔꯒꯦ ꯈꯜꯂꯤ꯫ ꯑꯗꯨꯅ ꯑꯩꯅ ꯍꯜꯂꯛꯇ꯭ꯔꯤꯕ ꯃꯇꯝ ꯑꯗꯨ ꯐꯥꯎꯕꯗꯤ ꯂꯩꯕꯥꯛ ꯑꯁꯦ ꯅꯪꯒꯤ ꯃꯤꯠꯌꯦꯡ ꯃꯈꯥꯗ ꯅꯤꯡꯊꯤꯅ ꯉꯥꯛꯁꯤꯜꯂꯝꯃꯨꯀꯣ꯫ ꯂꯩꯕꯥꯛ ꯋꯥꯌꯦꯜꯒꯤꯗꯤ ꯏꯅꯤꯡꯊꯧꯅ ꯋꯥꯕꯤꯔꯨꯒꯅꯨ꯫ ꯑꯩꯅ ꯂꯩꯕꯥꯛ ꯄ꯭ꯔꯖꯥꯁꯤꯡꯁꯤꯕꯨ ꯑꯩꯒꯤ ꯏꯆꯥꯃꯛꯅꯤ ꯈꯟꯅ ꯉꯥꯛꯆꯔꯝꯒꯅꯤ." ꯑꯁꯨꯝꯅ ꯅꯨꯃꯤꯠ ꯑꯁꯤꯗꯒꯤ ꯅꯤꯡꯊꯧꯔꯦꯜ ꯑꯁꯣꯛ ꯎꯃꯪ ꯑꯗꯨꯕꯨ ꯊꯤꯗꯨꯅ ꯆꯠꯂꯝꯃꯤ꯫ ꯂꯥꯏꯔꯦꯝꯕꯤ ꯏꯃꯥ ꯁꯥꯕꯤꯇ꯭ꯔꯤꯒꯤ ꯈꯨꯕꯝ ꯑꯗꯨꯁꯨ ꯊꯦꯡꯅꯔꯗꯨꯅ ꯃꯆꯥꯙꯥꯔ ꯄꯤꯕꯤꯅꯕ ꯊꯧꯅꯤꯖꯕ ꯍꯧꯈ꯭ꯔꯦ꯫ ꯑꯁꯨꯝꯅ ꯃꯇꯝ ꯀꯌꯥ ꯆꯪꯅ ꯊꯧꯅꯤꯖꯔꯛꯄꯅ ꯂꯥꯏꯔꯦꯝꯕꯤ ꯏꯃꯥꯅ ꯄꯦꯟꯕꯤꯔꯗꯨꯅ ꯅꯤꯡꯊꯧꯔꯦꯜ ꯑꯁꯣꯛꯀꯤ ꯃꯃꯥꯡꯗ ꯊꯣꯛꯂꯛꯇꯨꯅ, "ꯅꯤꯡꯊꯧꯔꯦꯜ, ꯀꯔꯤꯒꯤꯗꯃꯛ ꯅꯄꯨꯛꯅꯤꯡꯗ ꯑꯩꯕꯨ ꯆꯦꯠꯅ ꯊꯧꯅꯤꯖꯕꯅꯣ? ꯅꯪꯒꯤ ꯑꯄꯥꯝꯕꯗꯣ ꯀꯔꯤꯅꯣ? ꯏꯃꯥꯗ ꯍꯥꯏꯔꯣ." "ꯈꯨꯔꯨꯝꯖꯔꯤ ꯏꯃꯥ ꯂꯥꯏꯔꯦꯝꯕꯤ, ꯉꯁꯤ ꯅꯆꯥꯅ ꯏꯃꯥꯕꯨ ꯊꯧꯅꯤꯖꯕꯗꯤ ꯅꯤꯡꯊꯧ ꯑꯩꯒꯤꯅꯤ ꯍꯥꯏꯕꯗ ꯏꯆꯥꯙꯥꯔ ꯑꯃꯠꯇ ꯂꯩꯖꯗꯦ꯫ ꯑꯗꯨꯅ ꯏꯃꯥꯅ ꯅꯆꯥꯕꯨ ꯆꯥꯟꯕꯤꯗꯨꯅ ꯏꯆꯥꯙꯥꯔꯕꯨ ꯄꯤꯕꯤꯅꯕ ꯅꯆꯥꯅ ꯊꯧꯅꯤꯖꯕꯅꯤ꯫ ꯏꯃꯥꯅ ꯅꯆꯥꯒꯤ ꯏꯆꯥꯙꯥꯔꯕꯨ ꯄꯤꯅꯕꯤꯌꯨꯗꯣ." "ꯐꯔꯦ ꯐꯔꯦ, ꯅꯪꯅ ꯑꯩꯕꯨ ꯅꯤꯡꯖꯕꯁꯤ ꯎꯕꯗ ꯑꯩ ꯄꯦꯜꯂꯤ꯫ ꯂꯥꯏꯔꯦꯝꯕꯤ ꯑꯩꯉꯣꯟꯗ ꯅꯆꯥꯙꯥꯔ ꯅꯤꯖꯔꯕꯅꯤꯅ ꯑꯩꯒꯤ ꯁꯥꯌꯣꯟ ꯑꯣꯏꯅ ꯅꯆꯥ ꯔꯥꯖꯀꯟꯌꯥ ꯑꯃ ꯐꯪꯕ ꯑꯣꯏꯖꯔꯣ." ꯑꯁꯨꯝꯅ ꯕꯣꯔ ꯄꯤꯕꯤꯔꯝꯂꯒ ꯂꯥꯏꯔꯦꯝꯕꯤꯗꯨꯁꯨ ꯃꯥꯡꯈ꯭ꯔꯦ꯫ ꯅꯤꯡꯊꯧꯔꯦꯜꯁꯨ ꯃꯆꯥ ꯃꯃꯣꯝ ꯐꯪꯂꯅꯤ ꯈꯜꯂꯨꯕꯗ ꯍꯔꯥꯎꯅ ꯁꯅꯥ ꯀꯣꯅꯨꯡ ꯃꯥꯏꯀꯩ ꯄꯥꯡꯈ꯭ꯔꯦ꯫ ꯅꯨꯃꯤꯠ ꯑꯁꯤꯗꯒꯤ ꯃꯍꯥꯔꯥꯅꯤ ꯃꯥꯜꯚꯤꯒꯤ ꯈꯣꯏꯖꯤꯈꯥꯗ ꯅꯤꯡꯊꯧꯔꯦꯜꯒꯤ ꯏ ꯑꯃ ꯃꯤꯇꯝꯈ꯭ꯔꯦ꯫ ꯃꯇꯝꯒꯤ ꯃꯇꯨꯡ ꯏꯟꯅ ꯃꯍꯥꯔꯥꯅꯤ ꯃꯥꯜꯚꯤ ꯃꯀꯨꯝ ꯃꯊꯥ ꯁꯨꯔꯛꯂꯗꯨꯅ ꯂꯥꯏꯔꯦꯝꯕꯤ ꯁꯥꯕꯤꯇ꯭ꯔꯤ ꯏꯃꯥꯒꯤ ꯁꯥꯌꯣꯟ ꯑꯣꯏꯅ ꯐꯖꯔꯕꯤ ꯃꯆꯥꯅꯨꯄꯤ ꯔꯥꯖꯀꯟꯌꯥ ꯑꯃ ꯐꯪꯖꯔꯝꯃꯤ꯫ ꯂꯥꯏꯔꯦꯝꯕꯤ ꯃꯆꯥ ꯑꯃꯒꯨꯝꯅ ꯅꯤꯡꯊꯤꯖꯅ ꯐꯖꯔꯕꯤ ꯃꯆꯥ ꯔꯥꯖꯀꯟꯌꯥ ꯑꯗꯨꯕꯨ ꯎꯖꯔꯒ ꯅꯤꯡꯊꯧ ꯃꯍꯥꯔꯥꯅꯤꯒꯤ ꯑꯋꯥꯕ ꯄꯨꯝꯕ ꯀꯣꯛꯆꯔꯝꯃꯤ꯫ "ꯌꯦꯡꯉꯨ ꯃꯍꯥꯔꯥꯅꯤ, ꯑꯩꯈꯣꯏ ꯑꯅꯤꯒꯤ ꯏꯆꯥ ꯔꯥꯖꯀꯟꯌꯥꯁꯦ ꯑꯣꯟꯊꯣꯛꯅꯁꯨ ꯃꯇꯤꯛ ꯃꯒꯨꯟ ꯂꯩꯅ ꯂꯥꯏꯔꯦꯝꯕꯤ ꯑꯃꯒꯨꯝꯅ ꯅꯤꯡꯊꯤꯖꯔꯤꯕꯅꯤꯗꯣ꯫ ꯑꯉꯥꯡ ꯑꯁꯤ ꯀꯣꯂꯣꯏ ꯃꯤꯡꯂꯦꯟ ꯑꯁꯤꯗꯤ ꯀꯔꯤꯕꯨ ꯊꯣꯟꯁꯤ ꯍꯥꯏꯕꯅꯣ?" "ꯏꯅꯤꯡꯊꯧ ꯅꯅꯥꯏ ꯅꯨꯄꯤꯗꯤ ꯏꯆꯥ ꯔꯥꯖꯀꯟꯌꯥꯁꯦ
Sabitri ima Larembina ꯑꯩꯈꯣꯏꯒꯤ ꯑꯋꯥꯕ ꯎꯕꯤꯗꯨꯅ ꯁꯤꯟꯅꯕꯤꯕꯅꯤ ꯑꯗꯨꯅ ꯏꯁꯥꯒꯤ ꯀꯣꯂꯣꯏ ꯃꯤꯡꯂꯦꯟ ꯑꯁꯤ ꯁꯥꯕꯤꯇ꯭ꯔꯤ ꯀꯧꯕ ꯄꯥꯝꯖꯩꯗꯣ ꯅꯤꯡꯊꯧꯗꯨ ꯅꯣꯛꯂꯗꯨꯅ ꯃꯍꯥꯔꯥꯅꯤ ꯅꯪꯅ ꯑꯩꯒꯤ ꯊꯃꯣꯏꯁꯦ ꯃꯁꯛ ꯈꯪꯕꯒꯨꯝ ꯑꯩꯅ ꯈꯟꯖꯔꯝꯕ ꯃꯤꯡꯂꯦꯟ ꯑꯗꯨꯃꯛ ꯍꯥꯏꯔꯔꯦ ꯑꯩꯅ ꯄꯥꯝꯂꯤ ꯃꯤꯡꯂꯦꯟꯗꯣ ꯃꯗꯨꯃꯛ ꯊꯣꯛꯂꯤ ꯑꯁꯨꯝꯅ ꯃꯆꯥ ꯔꯥꯖꯀꯩꯅ꯭ꯌꯥꯒꯤ ꯃꯇꯧ ꯌꯦꯡꯅ ꯑꯁꯨꯝ ꯍꯧꯈꯤꯕꯅ ꯔꯥꯖꯀꯨꯃꯥꯔꯤ ꯁꯥꯕꯤꯇ꯭ꯔꯤꯁꯨ ꯂꯥꯏꯒꯤ ꯃꯇꯤꯛ ꯃꯌꯥꯏ ꯆꯦꯜꯂꯕ ꯑꯉꯥꯡ ꯑꯣꯏꯕꯅ ꯅꯣꯡꯃꯒꯤ ꯆꯥꯎꯈꯤꯕ ꯈꯪꯍꯧꯗꯦ ꯇꯥꯡꯅ ꯐꯪꯖꯕ ꯃꯆꯥ ꯔꯥꯖꯀꯩꯅ꯭ꯌꯥꯕꯨ ꯁꯣꯏꯈꯤ ꯉꯥꯝꯈꯤꯕ ꯊꯣꯛꯀꯗ꯭ꯔ ꯃꯤꯄꯥꯏꯖꯕꯅ ꯀꯣꯅꯨꯡꯗꯒꯤ ꯃꯄꯥꯟ ꯊꯣꯛꯍꯜꯂꯝꯗꯦ ꯅꯤꯡꯊꯧꯒꯤ ꯀꯣꯅꯨꯡ ꯃꯅꯨꯡ ꯑꯁꯤꯗ ꯃꯅꯥꯏ ꯃꯁꯦꯟ ꯀꯌꯥꯅ ꯆꯦꯛꯁꯤꯟꯅ ꯉꯥꯛꯁꯦꯟꯗꯨꯅ ꯆꯥꯎꯔꯛꯄꯅ ꯔꯥꯖꯀꯨꯃꯥꯔꯤ ꯁꯥꯕꯤꯇ꯭ꯔꯤ ꯍꯧꯖꯤꯛꯇꯤ ꯃꯄꯨꯡ ꯃꯔꯩ ꯐꯥꯔꯛꯂꯦ ꯁꯛꯇ ꯆꯨꯗ ꯇꯥꯏꯕꯪ ꯃꯥꯂꯦꯝ ꯑꯁꯤꯗ ꯃꯄꯥ ꯂꯩꯇꯅ ꯐꯖꯕꯤ ꯃꯇꯤꯛ ꯃꯊꯧꯅ ꯂꯩꯕꯤ ꯙꯔꯃ ꯆꯦꯟꯕꯤ ꯅꯤꯡꯈꯤꯕꯗ ꯍꯣꯡꯒꯟꯗꯕꯤ ꯒꯨꯟ ꯀꯌꯥ ꯃꯔꯨꯝꯅ ꯂꯩꯇꯦꯡꯕꯤ ꯔꯥꯖꯀꯨꯃꯥꯔꯤ ꯑꯃ ꯑꯣꯏꯔꯝꯃꯤ ꯃꯆꯥ ꯔꯥꯖꯀꯩꯅ꯭ꯌꯥꯅ ꯃꯄꯨꯡ ꯃꯔꯩ ꯐꯥꯔꯛꯇꯨꯅ ꯊꯥꯖ ꯌꯣꯟꯖꯕꯒꯤ ꯃꯇꯝ ꯌꯧꯔꯛꯂꯕꯗ ꯂꯩꯕꯥꯛ ꯀꯌꯥꯒꯤ ꯅꯤꯡꯊꯧ ꯑꯃꯗꯤ ꯔꯥꯖꯀꯨꯃꯥꯔ ꯀꯌꯥꯅ ꯄꯤꯕꯤꯅꯕ ꯍꯥꯏꯖꯔꯕꯁꯨ ꯔꯥꯖꯀꯨꯃꯥꯔꯤ ꯁꯥꯕꯤꯇ꯭ꯔꯤꯒꯤ ꯊꯃꯣꯏꯅ ꯈꯣꯏꯗꯥꯕ ꯅꯤꯡꯊꯧ ꯔꯥꯖꯀꯨꯃꯥꯔ ꯑꯃꯠꯇ ꯌꯥꯎꯔꯝꯗꯦ ꯂꯥꯛꯂꯤꯕ ꯂꯩꯕꯥꯛ ꯀꯌꯥꯒꯤ ꯅꯤꯡꯊꯧ ꯑꯃꯗꯤ ꯔꯥꯖꯀꯨꯃꯥꯔꯁꯤꯡꯕꯨ ꯃꯆꯥꯅꯨꯄꯤ ꯔꯥꯖꯀꯩꯅ꯭ꯌꯥꯅ ꯈꯣꯏꯗꯥꯖꯕ ꯑꯃꯠꯇ ꯌꯥꯎꯗ꯭ꯔꯕꯗꯨꯗ ꯃꯊꯥ ꯁꯥꯔꯕ ꯅꯤꯡꯊꯧ ꯃꯍꯥꯔꯥꯅꯤ ꯑꯅꯤꯁꯨ ꯋꯥꯇꯥꯅꯔꯝꯃꯤ ꯀꯔꯝꯅꯣ ꯃꯍꯥꯔꯥꯅꯤ ꯂꯥꯛꯂꯤꯕ ꯅꯤꯡꯊꯧ ꯔꯥꯖꯀꯨꯃꯥꯔ ꯀꯌꯥꯁꯤꯡ ꯑꯁꯤ ꯃꯇꯤꯛ ꯃꯌꯥꯏ ꯆꯦꯜꯂꯕ ꯏꯆꯥ ꯔꯥꯖꯀꯩꯅ꯭ꯌꯥꯒꯤꯗꯃꯛꯇꯗꯤ ꯃꯄꯥ ꯅꯤꯡꯊꯧ ꯑꯩꯅ ꯃꯇꯤꯛ ꯆꯥꯔꯦ ꯈꯜꯂꯕ ꯉꯥꯛꯇꯅꯤ ꯑꯗꯨꯕꯨ ꯃꯈꯣꯏ ꯀꯅꯥꯕꯨꯁꯨ ꯏꯆꯥꯒꯤ ꯊꯃꯣꯏꯅ ꯈꯣꯏꯗꯥꯖꯗꯦ ꯍꯥꯏꯔꯔꯦ ꯏꯆꯥꯒꯤ ꯊꯃꯣꯏꯅ ꯌꯥꯅꯤꯡꯗꯕ ꯊꯕꯛꯇꯤ ꯃꯄꯥ ꯑꯩꯅꯁꯨ ꯈꯛ ꯇꯧꯅꯤꯡꯗꯦ ꯏꯅꯤꯡꯊꯧ ꯅꯅꯥꯏ ꯅꯨꯄꯤ ꯋꯥꯐꯝ ꯑꯃꯇ ꯍꯪꯒꯠꯆꯒꯦ ꯍꯥꯏꯕꯕꯨ ꯍꯥꯏꯌꯨ ꯇꯥꯁꯤ ꯏꯅꯤꯡꯊꯧ ꯏꯆꯥꯕꯨ ꯊꯥꯖ ꯌꯣꯟꯖꯕꯒꯤ ꯃꯇꯥꯡꯁꯤꯗꯤ ꯏꯆꯥꯒꯤ ꯊꯃꯣꯏꯅ ꯈꯣꯏꯗꯥꯖꯕ ꯅꯨꯄꯥꯗ ꯊꯥꯖꯁꯤ ꯍꯥꯏꯕ ꯏꯅꯤꯡꯊꯧꯅꯁꯨ ꯌꯥꯕꯤꯔꯕꯅꯤꯅ ꯃꯍꯥꯛꯀꯤ ꯕꯣꯔ ꯊꯤꯕꯒꯤ ꯊꯧꯗꯥꯡ ꯑꯁꯤꯗꯤ ꯏꯆꯥꯅꯨꯄꯤ ꯔꯥꯖꯀꯩꯅ꯭ꯌꯥꯅ ꯑꯗꯨꯃꯛ ꯊꯤꯍꯟꯕꯤꯕꯗ ꯑꯀꯥꯏꯕ ꯂꯩꯒꯗ꯭ꯔꯥ ꯅꯤꯡꯊꯧꯔꯦꯜ ꯑꯁꯣꯛꯁꯨ ꯃꯍꯥꯔꯥꯅꯤꯅ ꯍꯥꯏꯔꯤꯕ ꯋꯥꯐꯝꯗꯨ ꯃꯨꯟꯅ ꯈꯜꯂꯝꯃꯤ ꯃꯍꯥꯔꯥꯅꯤ ꯅꯪꯅ ꯍꯥꯏꯔꯤꯕꯗꯨꯝꯅ ꯇꯧꯔꯁꯤ ꯏꯆꯥ ꯔꯥꯖꯀꯩꯅ꯭ꯌꯥꯅꯕꯨ ꯄꯥꯝꯂꯕꯗꯤ ꯂꯥꯏꯔ ꯏꯅꯥꯛ ꯈꯨꯟꯕ ꯑꯃꯠꯇ ꯈꯥꯏꯗꯅ ꯏꯆꯥꯅ ꯅꯤꯡꯖꯕꯗꯨꯗꯤ ꯃꯄꯥ ꯅꯤꯡꯊꯧ ꯑꯩꯅ ꯊꯨꯡꯍꯟꯒꯅꯤ ꯑꯁꯨꯝꯅ ꯔꯥꯖꯀꯨꯃꯥꯔꯤ ꯁꯥꯕꯤꯇ꯭ꯔꯤ ꯑꯃꯗꯤ ꯃꯅꯥꯏ ꯑꯆꯥꯟꯕꯤꯕꯨ ꯅꯤꯡꯊꯧꯒꯤ ꯁꯦꯅꯥꯄꯇꯤꯅ ꯂꯨꯆꯤꯡꯕ ꯃꯅꯥꯏ ꯃꯁꯦꯟ ꯈꯔꯅ ꯉꯥꯛꯁꯦꯟꯗꯨꯅ ꯔꯥꯖꯀꯨꯃꯥꯔꯤꯅ ꯈꯣꯏꯗꯥꯖꯕ ꯅꯨꯄꯥ ꯊꯤꯕ ꯍꯧꯔꯛꯂꯝꯃꯤ ꯑꯗꯨꯕꯨ ꯃꯈꯣꯏ ꯃꯌꯥꯝꯗꯨꯒ ꯂꯣꯏꯅꯅ ꯂꯩꯕꯥꯛ ꯀꯌꯥ ꯆꯠꯇꯨꯅ ꯊꯤꯔꯕꯁꯨ ꯔꯥꯖꯀꯨꯃꯥꯔꯤꯅ ꯄꯥꯝꯕ ꯅꯨꯄꯥꯗꯤ ꯊꯤꯕ ꯐꯪꯂꯝꯗꯦ ꯂꯦꯞꯇꯅ ꯀꯣꯏꯅ ꯂꯩꯕꯥꯛ ꯀꯌꯥ ꯁꯨꯝ ꯂꯥꯛꯄꯅ ꯀꯣꯔꯧ ꯅꯨꯃꯤꯠꯁꯨ ꯃꯥꯒꯤ ꯅꯣꯡꯃꯒꯤ ꯁꯤꯟꯊꯥ ꯂꯣꯏꯔꯗꯨꯅ ꯅꯣꯡꯆꯨꯞ ꯆꯤꯡꯌꯥ ꯄꯥꯡꯈ꯭ꯔꯦ ꯑꯃꯝꯕ ꯀꯧꯕ ꯃꯉꯣꯟꯗ ꯃꯥꯒꯤ ꯁꯤꯟꯊꯥ ꯑꯃꯨꯛ ꯄꯥꯡꯅꯅꯕ ꯈꯨꯠꯁꯤꯟꯅꯔꯛꯄ ꯃꯇꯝꯗ ꯔꯥꯖꯀꯨꯃꯥꯔꯤ ꯁꯥꯕꯤꯇ꯭ꯔꯤꯒꯤ ꯃꯇꯤꯛ ꯆꯥꯕ ꯕꯣꯔ ꯊꯤꯔꯤꯕ ꯃꯈꯣꯏ ꯈꯨꯗꯤꯡꯃꯛ ꯑꯆꯧꯕ ꯎꯃꯪ ꯑꯃꯒꯤ ꯃꯌꯥꯗ ꯊꯨꯡꯂꯝꯃꯤ ꯑꯍꯤꯡ ꯑꯗꯨ ꯂꯦꯟꯅꯕ ꯃꯅꯥꯛꯇ ꯃꯐꯝ ꯆꯥꯕ ꯊꯤꯔꯛꯄꯗ ꯎꯃꯪ ꯑꯗꯨꯒꯤ ꯃꯌꯥꯏꯃꯛꯇꯗ ꯄꯤꯛꯂꯕ ꯈꯥꯡꯄꯣꯛꯁꯪ ꯑꯃ ꯂꯩꯕ ꯊꯦꯡꯅꯔꯝꯃꯤ ꯃꯗꯨꯗ ꯉꯁꯤ ꯑꯍꯤꯡ ꯑꯁꯤꯃꯗꯤ ꯌꯥꯔꯦꯛꯅꯕ ꯍꯥꯏꯖꯧꯔꯒꯦ ꯈꯜꯂꯗꯨꯅ ꯃꯈꯣꯏ ꯈꯥꯡꯄꯣꯛꯁꯪ ꯑꯗꯨꯗ ꯂꯥꯛꯂꯝꯃꯤ ꯁꯦꯅꯥꯄꯇꯤꯗꯨꯅ ꯈꯥꯡꯄꯣꯛꯁꯪ ꯑꯗꯨꯗ ꯑꯣꯟꯁꯤꯟꯗꯨꯅ ꯌꯨꯝꯁꯤꯕꯨ ꯀꯅꯥ ꯀꯅꯥ ꯂꯩꯕꯤꯕꯒꯦ ꯌꯨꯝꯁꯤꯕꯨ ꯃꯤ ꯂꯩꯕꯤꯗ꯭ꯔꯕ꯭ꯔꯣ ꯃꯄꯥꯟꯅ ꯃꯤ ꯀꯧꯈꯤꯕꯒꯤ ꯈꯣꯟꯖꯦꯜ ꯇꯥꯔꯕꯗ ꯃꯃꯤꯠ ꯇꯥꯡꯂꯕ ꯑꯍꯜ ꯅꯨꯄꯥ ꯑꯃ ꯊꯣꯛꯂꯛꯇꯨꯅ ꯀꯅꯥ ꯂꯥꯛꯏ ꯍꯥꯏꯕꯅꯣ ꯀꯔꯤ ꯍꯪꯕꯅꯣ ꯑꯍꯟ ꯑꯩ ꯂꯩꯕꯥꯛ ꯑꯁꯤꯒꯤ ꯅꯤꯡꯊꯧꯒꯤ ꯁꯦꯅꯥꯄꯇꯤꯅꯤ ꯔꯥꯖꯀꯨꯃꯥꯔꯤ ꯁꯥꯕꯤꯇ꯭ꯔꯤꯒ ꯂꯣꯏꯅꯅ ꯊꯕꯛ ꯑꯃ ꯆꯠꯂꯨꯕꯅꯤ ꯑꯗꯨꯕꯨ ꯅꯨꯃꯤꯠ ꯑꯁꯤꯗꯤ ꯂꯩꯊꯈꯤꯕꯅ ꯍꯥꯟꯈ꯭ꯔꯦ ꯑꯗꯨꯅ ꯉꯁꯤꯒꯤ ꯑꯍꯤꯡꯁꯤꯃꯗꯤ ꯑꯍꯜꯒꯤ ꯌꯨꯝꯁꯤꯗ ꯌꯥꯔꯦꯛꯆꯕ ꯌꯥꯒꯗ꯭ꯔꯥ ꯎꯕ ꯉꯝꯕꯒꯤ ꯄꯥꯡꯒꯜ ꯌꯥꯎꯗ꯭ꯔꯕ ꯃꯤꯠ ꯇꯥꯡꯂꯕ ꯑꯍꯜ ꯑꯗꯨꯁꯨ ꯂꯩꯕꯥꯛ ꯑꯁꯤꯒꯤ ꯔꯥꯖꯀꯨꯃꯥꯔꯤ ꯌꯥꯎꯔꯤ ꯍꯥꯏꯕ ꯈꯪꯂꯕꯗ ꯈꯨꯔꯨꯝꯖꯔꯤ ꯏꯕꯦꯝꯃ ꯔꯥꯖꯀꯨꯃꯥꯔꯤ ꯍꯣꯏꯅ ꯉꯁꯤꯒ ꯑꯍꯤꯡ ꯑꯁꯤꯃ ꯑꯩꯒꯤ ꯂꯥꯏꯔ ꯈꯥꯡꯄꯣꯛ ꯑꯁꯤꯗ ꯌꯥꯔꯦꯛꯆꯒꯦ ꯍꯥꯏꯕꯤꯔꯤꯕꯗꯣ ꯅꯅꯥꯏ ꯑꯩꯈꯣꯏꯒꯤꯗꯤ ꯂꯥꯏꯕꯛ ꯐꯕꯅꯤ ꯑꯗꯨꯕꯨ ꯑꯍꯜ ꯑꯣꯏꯔꯕꯤ ꯑꯩꯒꯤ ꯅꯨꯄꯤꯁꯨ ꯅꯥꯗꯨꯅ ꯂꯩꯔꯤ ꯏꯆꯥ ꯅꯨꯄꯥꯁꯨ ꯃꯃꯥꯒꯤ ꯍꯤꯗꯥꯛ ꯊꯤꯕ ꯆꯠꯈꯤꯕꯅꯤ ꯍꯜꯂꯛꯇ꯭ꯔꯤ ꯏꯄꯥ ꯏꯆꯥ ꯑꯩꯈꯣꯏ ꯑꯍꯨꯝꯈꯛ ꯂꯩꯖꯕꯅꯤ ꯑꯩꯒꯤ ꯁꯪꯒꯥꯏ ꯑꯁꯤꯗ ꯂꯩꯕꯥꯛ ꯑꯁꯤꯒꯤ ꯅꯤꯡꯊꯧꯔꯦꯜꯒꯤ ꯃꯆꯥꯏꯕꯦꯝꯃ ꯔꯥꯖꯀꯨꯃꯥꯔꯤ ꯂꯩꯕꯗ ꯅꯨꯡꯉꯥꯏꯒꯗ꯭ꯔꯅꯦ ꯑꯍꯜ ꯑꯗꯨꯒꯤ ꯃꯇꯧ ꯑꯗꯨ ꯎꯕꯗ ꯔꯥꯖꯀꯨꯃꯥꯔꯤ ꯁꯥꯕꯤꯇ꯭ꯔꯤꯒꯤ ꯊꯃꯣꯏꯗꯤ ꯃꯤꯅꯨꯡꯁꯤꯇꯅ ꯊꯟꯈꯤꯔꯝꯃꯤ ꯔꯥꯖꯀꯨꯃꯥꯔꯤꯅꯤ ꯍꯥꯏꯕꯒꯤ ꯀꯔꯤꯁꯨ ꯄꯣꯡꯊꯣꯛ ꯆꯥꯎꯊꯣꯛꯄ ꯇꯧꯗꯅ ꯄꯥꯎꯈꯨꯝ ꯄꯤꯔꯛꯏ ꯏꯄꯥꯒꯨꯝꯂꯕ ꯀꯔꯤꯒꯤ ꯅꯨꯡꯉꯥꯏꯔꯣꯏꯗꯧꯔꯤꯕꯅꯣ ꯑꯩꯈꯣꯏꯕꯨ ꯆꯪꯖꯐꯝ ꯄꯤꯕꯤꯕ
ꯑꯩꯈꯣꯏꯒꯤꯗꯤ ꯂꯥꯏꯕꯛ ꯐꯕꯅꯤ꯫ ꯑꯁꯨꯝꯅ ꯑꯍꯤꯡ ꯑꯗꯨ ꯃꯐꯝꯗꯨꯗ ꯌꯥꯔꯦꯛꯄ ꯇꯥꯔꯝꯃꯤ꯫ ꯁꯦꯅꯥꯄꯇꯤꯅ ꯂꯨꯆꯤꯡꯕ ꯅꯤꯡꯊꯧꯒꯤ ꯃꯅꯥꯏ ꯃꯁꯦꯟꯁꯤꯡꯅ ꯃꯄꯥꯟꯗ ꯑꯀꯣꯏꯕꯗꯨꯕꯨ ꯉꯥꯛꯁꯦꯜꯂꯝꯃꯤ꯫ ꯑꯗꯨꯒ ꯔꯥꯖꯀꯨꯃꯥꯔꯤ ꯑꯃꯗꯤ ꯃꯅꯥꯏ ꯑꯆꯥꯟꯕꯤꯅ ꯏꯃꯨꯡꯗ ꯆꯪꯈ꯭ꯔꯦ꯫ ꯃꯈꯣꯏꯅ ꯏꯃꯨꯡꯗ ꯆꯪꯁꯤꯜꯂꯛꯄ ꯃꯇꯝ ꯑꯗꯨꯗꯗꯤ ꯎꯅ ꯈꯔ ꯁꯥꯗꯨꯅ ꯁꯦꯝꯕ ꯆꯔꯨꯒꯤ ꯃꯄꯥꯛꯅ ꯂꯩꯇꯦꯡꯂꯕ ꯐꯃꯨꯡ ꯑꯃꯒꯤ ꯃꯊꯛꯇ ꯁꯣꯜꯂꯤꯕꯤ ꯑꯍꯜ ꯅꯨꯄꯤ ꯑꯃꯅ ꯌꯥꯇꯥꯗꯨꯅ ꯂꯩꯕꯗꯨ ꯎꯔꯝꯃꯤ꯫ ꯃꯈꯣꯏꯅ ꯂꯩꯔꯝꯂꯤꯕ ꯄꯨꯟꯁꯤ ꯃꯔꯦꯜ ꯑꯁꯤ ꯎꯕꯗ ꯔꯥꯖꯀꯨꯃꯥꯔꯤꯒꯤ ꯊꯃꯣꯏꯗ ꯅꯨꯡꯉꯥꯏꯇꯕ ꯐꯥꯎꯔꯝꯃꯤ꯫ ꯃꯅꯥꯏ ꯑꯆꯥꯟꯕꯤꯒ ꯂꯣꯏꯅꯅ ꯑꯍꯜ ꯅꯨꯄꯤꯗꯨꯒꯤ ꯁꯦꯕꯥ ꯅꯤꯡꯊꯤꯅ ꯇꯧꯕꯤꯔꯝꯃꯤ꯫ ꯔꯥꯖꯀꯨꯃꯥꯔꯤ ꯑꯃꯅꯤ ꯍꯥꯏꯕꯒꯤ ꯅꯥꯄꯜ ꯑꯃꯠꯇ ꯌꯥꯎꯗꯅ ꯑꯄꯣꯛꯄꯤ ꯃꯃꯥ ꯑꯃꯒꯨꯝꯅ ꯇꯧꯔꯤꯕ ꯁꯦꯕꯥ ꯑꯃꯗꯤ ꯑꯃꯛꯄ ꯌꯥꯎꯗ꯭ꯔꯕ ꯊꯃꯣꯏ ꯑꯗꯨ ꯎꯔꯨꯕꯗ ꯑꯍꯜ ꯑꯣꯏꯔꯕꯤ ꯅꯨꯄꯤ ꯑꯗꯨꯅ ꯁꯣꯜꯂꯤ ꯇꯞꯅ ꯍꯥꯏꯔꯛꯏ, "ꯏꯆꯥ ꯀꯧꯒꯦꯀꯣ ꯏꯃꯥꯅ꯫ ꯏꯆꯥꯗꯤ ꯑꯣꯟꯊꯣꯛꯅꯁꯨ ꯆꯤꯡꯂꯦꯝꯅ ꯑꯃꯛꯄ ꯑꯃꯠꯇ ꯌꯥꯎꯗꯅ ꯅꯤꯡꯊꯤꯖꯩꯗ꯫ ꯏꯆꯥꯒꯨꯝꯕꯤ ꯑꯃꯠꯇ ꯑꯩꯒꯤ ꯏꯃꯧ ꯑꯣꯏꯅ ꯐꯪꯖꯔꯕꯗꯤ ꯏꯃꯥꯁꯤ ꯁꯤꯔꯕꯁꯨ ꯈꯨꯌꯥꯇꯨ ꯁꯤꯠꯅ ꯁꯤꯕ ꯉꯝꯂꯒꯅꯤꯗ꯫ ꯍꯩꯍꯩꯗꯤꯌꯦ ꯏꯃꯥ ꯃꯥꯟꯕꯤ, ꯀꯔꯤꯒꯤ ꯑꯗꯨꯝꯅ ꯍꯥꯏꯕꯤꯔꯤꯕꯅꯣ?" ꯋꯥꯈꯜ ꯂꯧꯁꯤꯡ ꯂꯩꯕꯤ ꯔꯥꯖꯀꯨꯃꯥꯔꯤ ꯁꯥꯕꯤꯇ꯭ꯔꯤꯅꯤ ꯋꯥꯗꯨ ꯅꯥꯀꯜ ꯑꯃꯔꯣꯝꯗ ꯄꯨꯊꯣꯛꯂꯗꯨꯅ ꯃꯈꯥ ꯇꯥꯔꯛꯏ, "ꯑꯗꯣ ꯏꯃꯥ, ꯁꯨꯛꯂꯕ ꯎꯃꯪ ꯑꯁꯤꯗ ꯏꯃꯥ ꯍꯣꯏꯅ ꯏꯗꯣꯝ ꯇꯔꯛ ꯂꯩꯕꯤꯔꯝꯂꯤꯕꯁꯤꯕꯨ ꯃꯁꯤꯕꯨ ꯀꯔꯤꯒꯤꯅꯣ? ꯑꯩꯈꯣꯏꯒꯤ ꯂꯥꯏꯕꯛꯇ ꯑꯁꯨꯝꯅ ꯇꯝꯂꯝꯕꯅꯤ ꯕꯦꯝꯃ, ꯆꯥꯎꯔꯕ ꯑꯋꯥꯠ ꯑꯄꯥ ꯂꯩꯇ꯭ꯔꯕ ꯏꯔꯩꯄꯥꯛ ꯏꯔꯝꯗꯝ ꯑꯗꯨꯗ ꯄꯨꯟꯁꯤ ꯑꯁꯤ ꯂꯩꯌꯨ ꯍꯥꯏꯕꯗꯤ ꯅꯣꯡꯗꯝꯕ ꯃꯥꯅ ꯇꯝꯕꯤꯔꯝꯗ꯭ꯔꯕ ꯃꯥꯜꯂꯦ." ꯑꯥꯔꯊ ꯆꯦꯟꯕ ꯑꯍꯜ ꯅꯨꯄꯤꯗꯨꯒꯤ ꯋꯥꯍꯩꯗꯨ ꯇꯥꯔꯒ ꯔꯥꯖꯀꯨꯃꯥꯔꯤꯅ ꯃꯈꯥ ꯇꯥꯔꯛꯏ, "ꯏꯃꯥ ꯃꯥꯟꯕꯤ, ꯏꯃꯥꯒꯤ ꯍꯧꯈ꯭ꯔ ꯋꯥꯔꯤꯗꯣ ꯅꯆꯥꯗ ꯂꯤꯕꯤꯕ ꯌꯥꯒꯗ꯭ꯔꯥ?" "ꯀꯔꯤꯒꯤ ꯌꯥꯗꯅꯤ ꯏꯃꯥ ꯂꯤꯒꯦ, ꯏꯃꯥ ꯂꯤꯒꯦ꯫ ꯌꯦꯡꯉꯣꯏ, ꯃꯥꯡꯗ ꯎꯔꯤꯕ ꯎꯕꯒꯤ ꯄꯥꯡꯒꯜ ꯂꯩꯇ꯭ꯔꯕ ꯑꯍꯜ ꯑꯁꯤ ꯁꯥꯜꯗꯦꯁꯀꯤ ꯅꯤꯡꯊꯧ ꯗꯨꯃꯥꯁꯦꯟ ꯍꯥꯏꯕꯗꯨꯅꯤ꯫ ꯑꯗꯨꯕꯨ ꯊꯪꯅꯕ ꯂꯩꯕꯥꯛꯅ ꯈꯪꯍꯧꯗ ꯂꯥꯟꯗꯥꯔꯛꯄꯗ ꯏꯄꯨꯔꯣꯏꯕꯒꯤ ꯎꯕ ꯉꯝꯕꯒꯤ ꯄꯥꯡꯒꯜ ꯑꯣꯏꯔꯤꯕ ꯃꯤꯠ ꯑꯅꯤꯃꯛ ꯌꯥꯎꯈ꯭ꯔꯦ꯫ ꯑꯩꯈꯣꯏꯒꯤ ꯂꯩꯕꯥꯛꯄꯨ ꯌꯦꯛꯅꯕꯅ ꯈꯨꯗꯨꯝ ꯆꯟꯈꯤꯗꯨꯅ ꯂꯥꯟꯐꯝ ꯑꯗꯨ ꯃꯥꯏꯊꯤꯔꯕꯗ ꯄꯤꯛꯂꯤꯕ ꯏꯆꯥ ꯁꯩꯇ꯭ꯌꯕꯥꯟꯕꯨ ꯄꯨꯗꯨꯅ ꯂꯥꯟꯖꯦꯜꯂꯛꯈꯤꯕꯅꯤ꯫ ꯑꯩꯈꯣꯏꯅ ꯃꯐꯝ ꯑꯁꯤꯗ ꯂꯩꯔꯛꯂꯤꯕꯁꯤ ꯆꯍꯤ 10 ꯆꯞ ꯆꯥꯅ ꯃꯄꯨꯡ ꯐꯥꯔꯛꯂꯦ꯫ ꯃꯤꯀꯨꯞ ꯑꯁꯤꯗ ꯑꯅꯥꯕ ꯃꯃꯥꯒꯤ ꯍꯤꯗꯥꯛ ꯊꯤꯕ ꯆꯠꯈꯤꯕ ꯁꯩꯇ꯭ꯌꯕꯥꯟꯁꯨ ꯍꯜꯂꯛꯂꯝꯃꯤ꯫ ꯃꯄꯥꯟꯗ ꯅꯤꯡꯊꯧ ꯃꯅꯥꯏꯁꯤꯡ ꯂꯩꯍꯧꯕꯒꯤ ꯆꯪꯉꯛꯅꯔꯤꯉꯩ ꯃꯥꯅ ꯏꯃꯨꯡꯗ ꯆꯪꯁꯤꯜꯂꯛꯄꯗ ꯔꯥꯖꯀꯨꯃꯥꯔꯤ ꯑꯃꯅ ꯐꯤꯖꯦꯠ ꯂꯩꯇꯦꯡꯒꯗꯕ ꯐꯤꯖꯣꯜ ꯁꯦꯠꯇꯨꯅ ꯂꯩꯔꯤꯕ ꯅꯨꯄꯤꯗꯨ ꯎꯕꯗ ꯍꯦꯟꯅ ꯉꯛꯈ꯭ꯔꯦ꯫ ꯋꯥ ꯃꯆꯦꯠ ꯑꯃꯇ ꯉꯥꯡꯅꯗꯅ ꯌꯦꯡꯅꯗꯨꯅ ꯂꯩꯈ꯭ꯔꯦ꯫ ꯅꯨꯄꯤ ꯑꯁꯤꯕꯨ ꯎꯔꯨꯕ ꯃꯤꯀꯨꯞꯇ ꯁꯩꯇ꯭ꯌꯕꯥꯟꯒꯤ ꯊꯃꯣꯏꯗ ꯀꯔꯤꯅꯣ ꯍꯥꯏꯐꯝ ꯈꯪꯗꯕ ꯏꯍꯨꯜ ꯑꯃ ꯐꯥꯎꯔꯛꯂꯝꯃꯤ꯫ ꯐꯥꯎꯔꯛꯂꯤꯕ ꯏꯍꯨꯜ ꯑꯗꯨ ꯅꯨꯡꯁꯤꯕꯅꯤ ꯍꯥꯏꯕꯗꯤ ꯃꯁꯥꯅꯗꯤ ꯈꯪꯖꯔꯝꯗꯦ꯫ ꯔꯥꯖꯀꯨꯃꯥꯔꯤꯁꯨ ꯅꯣꯡꯁꯥꯒꯨꯝꯅ ꯁꯨꯡ ꯐꯤꯔꯥꯜ ꯆꯥꯔꯕ ꯔꯥꯖꯀꯨꯃꯥꯔ ꯑꯃꯅꯤ ꯍꯥꯏꯕꯗ ꯑꯋꯥꯠꯄ ꯂꯩꯇ꯭ꯔꯕ ꯆꯤꯡꯂꯦꯝꯅ ꯅꯤꯡꯊꯤꯖꯔꯕ ꯅꯨꯄꯥꯗꯨ ꯎꯔꯨꯕ ꯃꯤꯀꯨꯞꯇ ꯃꯥꯒꯤ ꯊꯃꯣꯏꯗ ꯑꯍꯥꯟꯕ ꯑꯣꯏꯅ ꯑꯄꯥꯝ ꯅꯨꯡꯁꯤ ꯐꯥꯎꯕ ꯍꯥꯏꯕꯗꯨ ꯑꯣꯏꯈ꯭ꯔꯦ꯫ ꯌꯥꯔꯧ ꯁꯥꯁꯤ ꯃꯤꯇꯥꯒꯨꯝ ꯅꯤꯡꯊꯤꯔꯕ ꯃꯤꯁꯅꯥ ꯑꯗꯨꯅ ꯍꯨꯔꯥꯟ ꯁꯩꯇ꯭ꯌꯕꯥꯟꯕꯨ ꯌꯦꯡꯖꯔꯝꯃꯤ꯫ ꯃꯥꯒꯤ ꯄꯨꯟꯁꯤ ꯈꯣꯡꯂꯣꯏꯒꯤ ꯃꯇꯤꯛ ꯆꯥꯕ ꯕꯣꯔ ꯑꯁꯤ ꯃꯥꯒꯤ ꯊꯃꯣꯏꯅ ꯑꯍꯥꯟꯕ ꯎꯕꯃꯛꯇꯗ ꯑꯄꯥꯝ ꯅꯨꯡꯁꯤ ꯐꯥꯎꯈ꯭ꯔꯕ ꯁꯩꯇ꯭ꯌꯕꯥꯟꯅ ꯑꯣꯏꯔꯒꯦ ꯍꯥꯏꯅ ꯆꯞ ꯌꯨꯡꯅ ꯂꯦꯞꯈ꯭ꯔꯦ꯫ ꯑꯁꯨꯝꯅ ꯂꯩꯔꯤꯉꯩ ꯁꯣꯜꯂꯕꯤ ꯃꯃꯥ ꯑꯗꯨꯅ ꯔꯥꯖꯀꯨꯃꯥꯔꯤ ꯁꯥꯕꯤꯇ꯭ꯔꯤꯕꯨ ꯃꯆꯥꯅꯨꯄꯥꯗ ꯃꯁꯛ ꯇꯥꯛꯂꯝꯃꯤ꯫ ꯌꯦꯡꯅꯗꯨꯅ ꯂꯩꯔꯝꯕ ꯃꯈꯣꯏ ꯑꯅꯤꯁꯨ ꯏꯀꯥꯏꯅ ꯃꯤꯠꯌꯦꯡ ꯑꯗꯨ ꯍꯟꯗꯣꯛꯅꯈ꯭ꯔꯦ꯫ ꯁꯩꯇ꯭ꯌꯕꯥꯟꯅ ꯄꯨꯔꯛꯂꯤꯕ ꯍꯤꯗꯥꯛ ꯑꯗꯨ ꯁꯦꯝꯗꯨꯅ ꯃꯃꯥꯕꯨ ꯄꯤꯊꯛꯂꯕ ꯃꯇꯨꯡ ꯁꯩꯇ꯭ꯌꯕꯥꯟꯅ ꯂꯩꯖꯕ ꯈꯔ ꯁꯦꯝ ꯁꯥꯗꯨꯅ ꯃꯈꯣꯏ ꯄꯨꯝꯅꯃꯛ ꯆꯥꯃꯤꯟꯅꯔꯝꯃꯤ꯫ ꯑꯁꯨꯝꯅ ꯑꯍꯤꯡ ꯑꯗꯨꯃꯁꯨ ꯍꯧꯈ꯭ꯔꯦ꯫ ꯃꯊꯪꯒꯤ ꯅꯨꯃꯤꯠꯅꯤ꯫ ꯀꯣꯔꯧꯍꯟꯕ ꯃꯥꯁꯨ ꯊꯣꯛꯂꯛꯇꯨꯅ ꯆꯦꯛꯂꯥ ꯀꯌꯥꯅ ꯅꯨꯡꯁꯤꯔꯕ ꯁꯨꯔꯗ ꯇꯥꯏꯕꯪ ꯃꯄꯥꯎ ꯀꯌꯥ ꯄꯤꯔꯕꯗ ꯔꯥꯖꯀꯨꯃꯥꯔꯤ ꯁꯥꯕꯤꯇ꯭ꯔꯤꯁꯨ ꯃꯔꯥꯟ ꯌꯥꯏ ꯁꯅꯥ ꯀꯣꯅꯨꯡ ꯍꯟꯈꯤꯅꯕ ꯁꯦꯝ ꯁꯥꯕ ꯂꯣꯏꯈ꯭ꯔꯦ꯫ ꯃꯃꯥ ꯃꯄꯥꯒꯨꯝꯂꯕ ꯑꯍꯜ ꯑꯅꯤꯕꯨ ꯈꯨꯔꯨꯝꯖꯗꯨꯅ ꯀꯥꯏꯅ ꯕꯤꯗꯥꯏ ꯄꯤꯔꯝꯂꯗꯨꯅ ꯃꯈꯣꯏꯁꯨ ꯍꯟꯈ꯭ꯔꯦ꯫ ꯆꯠꯈ꯭ꯔꯕꯤ ꯔꯥꯖꯀꯨꯃꯥꯔꯤꯕꯨ ꯌꯦꯡꯗꯨꯅ ꯃꯈꯣꯏꯁꯨ ꯑꯗꯨꯃꯛ ꯂꯩꯍꯧꯔꯝꯃꯤ꯫ ꯔꯥꯖꯀꯨꯃꯥꯔꯤ ꯁꯥꯕꯤꯇ꯭ꯔꯤꯅ ꯁꯅꯥ ꯀꯣꯅꯨꯡ ꯌꯧꯔꯨꯕꯗ ꯃꯄꯥꯕꯨꯡ ꯅꯤꯡꯊꯧ ꯃꯃꯥꯏꯕꯦꯝ ꯃꯍꯥꯔꯥꯅꯤꯒꯤ ꯃꯅꯥꯛ ꯆꯪꯗꯨꯅ ꯈꯨꯔꯨꯝꯖꯔꯝꯃꯤ꯫ ꯑꯗꯨꯒ ꯃꯈꯣꯏꯅ ꯃꯐꯝ ꯀꯌꯥ ꯆꯠꯂꯨꯕꯗꯨꯒꯤ ꯋꯥꯔꯤ ꯀꯌꯥꯁꯨ ꯇꯝꯖꯔꯝꯃꯤ꯫ ꯃꯆꯥ ꯔꯥꯖ ꯀꯩꯅ꯭ꯌꯥꯅ ꯍꯔꯥꯎ ꯃꯃꯣꯟ ꯃꯤꯅꯣꯛꯀ ꯂꯣꯏꯅꯅ ꯇꯝꯖꯔꯤꯕ ꯄꯥꯎꯗꯝ ꯀꯌꯥ ꯇꯥꯔꯕ ꯃꯇꯨꯡ ꯃꯄꯥꯕꯨꯡ ꯅꯤꯡꯊꯧꯅ ꯍꯪꯂꯛꯏ, "ꯏꯄꯥꯒꯤ ꯕꯦꯝꯃ ꯁꯥꯕꯤꯇ꯭ꯔꯤ, ꯏꯄꯥꯗ ꯀꯣꯏꯗꯅ ꯑꯗꯨꯃꯛ ꯇꯝꯃꯨꯗꯣ ꯅꯪꯅ ꯀꯣꯏꯅ ꯅꯪꯒꯤ ꯃꯇꯤꯛ ꯆꯥꯕ ꯊꯤꯔꯨꯕꯗꯤ ꯐꯪꯂꯛꯂꯕ꯭ꯔꯥ?" ꯃꯄꯥꯕꯨꯡꯒꯤ ꯈꯨꯗꯛꯇ ꯍꯪꯂꯛꯄ ꯋꯥꯍꯪ ꯑꯗꯨ ꯅꯤꯡꯉꯣꯜ ꯑꯣꯏꯕꯤ ꯃꯥꯒꯤ ꯃꯐꯝꯗꯗꯤ ꯂꯦꯝꯂꯩ ꯉꯥꯅ ꯋꯥ ꯉꯥꯡꯒꯦ ꯍꯣꯠꯅꯕꯗ
laijai pali haibadumak thokre. Mamay adu hayay amunbamuk ngangna ikaina leikre. Masagi ikai thibi mataw aduda mamonok na yengduna makha tarai. Ikai ganune isa na pamli misakto ipada tao. Ipana sari namung libasini. Ningthaugi masa Rajkumar su oisano. Aton mazat amada pukluba larib su oisano. Isan hek pamli misak aduda ipana soidana lebak miyamangda chawna luhonggani. Mapabung ningthaugi wadu tabada Rajkumari su thauna ama lakladuna tapna ikaina haizarei. Nachabu luhongbigi hairabadi Saldeski ningthau Dumasengi mapari Rajkumar Saityabandu oina luhongbiyu ipaibungo. Asi haraduna makoina umangda thengnarakpa amadi ningthau Dumasengi wari pumba mapabung liduna khanghalami. Ningthau Dumasengi waridi mapabung ningthauna hanana khanglaga leirami. Masa Raskanyagi apambadu yaraduna mathangi numitta masamak umangda satuna unaruna basem sakre. Rajkumari Sabitri su mathangi numitta Rajkumar Saityabanna yabirakadra karipa kumpirakani khanna pukning leitadana ahingadu lelammi. Mathangi numitta mapabung ningthau masamak yauna mama maharaniga loinana manay masensinga umang aduda satuna ningthau Dumasenga unarami aduga masaibungo Saityabanbu mamak nupa oizarage haina phongdoklammi. Ningthau Dumasen su Rajkumar ama oina sana konungda maning makha tauna maning tamna leizagadaba masanupa Saityabanna umangda punsi leliba maraibak thiriba masabu matik mayai leiba lepak amagi ningthauna mamak nupa oizarage hairabada karigidi yaroi. Asumna ningthau animak yanaraduna ningthau Asoksu maran yaida hankre. Saityabansu magi thamoida mami takraba Rajkumari Sabitribu phangjaragani khalubada irujaningbaga thongrana teklakpaga manakre. Rajkumari Sabitri su mapabung na wari pumba tamlabada mana ningjariba asi thunglagani haina wakhal leitana harau momon minok tamduna leikre. Adubu sabi sanawgi laibakta kari tamlibagi haibadumadi sembi mapu mahak natana kanana sukhangba ngamde adubu yenglasi. Ningthaurel anina sinduna masanibu luhongbinaba semsaba haurakle. Ningthaurel Asokna Rajkumar amadi Rajkumari makoinigi janma kuthibu magi phamnaiba panjida kupna yenghalami. Panjina kuthi anidu muna yenglam matung tapna hairei. Iningthau kuthi ani si muna yengjaba loizare adubu makoi anigi laibaki phol asidi karam hairasige. Ningthau Asokna kari torobagi panji asengbudo adamuk haibiyu kaidobage. Iningthau ibema Rajkumarga punsi leipun sembada harau nungai layu haibadi tamli adumakpu. Ningthau Asoktu langtaknana adubu kaidora haibado panji amukta haibiyu. Adubu ningthau makoi anina luhongba chahi ek phabaga Rajkumar Saityabangi punsi bikham nau tamline. Panjigi wadu tabada ningthaurel Asokti mana khalambaga tayonaramlabada maithong makalamlambadu nungsuk nungzana maithongda mahut singkre. Panjina hairamba pumba masa Raskanyada tamlarabada Rajkumarina ipa ningthau madubuk phana oirabaso nasana khankibadi kaidong nungsu hongjaroi nasana nungsijaba maga mikup amatang oirabaso haraukta yamna leiminasage khanghairaba leibaki panjini magi wapamaduna asuma oirabaso ipuroibagi mangthana nasagi yaibi thawai thabada jingnaba karisu leijade. Ipa ningthauna nasada sakpikhiba sariedo ngakpiroi khalabra ipa ibungo. Masagi phiremna hongdrabada masagi aningba apamba thungangani sari namungkiba Rajkumar Saityabanga adumak luhongbuda tarami adubu wafam asi Saityabangi imung manungnadi khanglamde. Asumna numit kharanigi matung leibak mayamangda Rajkumar Saityaban amadi Rajkumari Sabitri leibak pungjau thinna luhonglami. Masa Raskanyagi punsi khongjat aphabadi oiroi khanglaba mamaibema amadi mapabung anidi maithong makalamna yaiphamangol piba ngamlamde adubu masagi damak yaiphamangol asimadi pirei.
Mapabu ningthauga mama Maharanigana. Isagi tungi punsida lakadaba khudongthiba awawa pumnamak isagi matik mayai lausingtana maithiba piba ngamba oyuko. Asumna Maranyai sana konung adubu thadoklamduna Mapureba Saityabangi yumda thunglare adubu hanagum khangpok sangum leiramba yum adudi oiramje. Mapabungna ningthina sem sabi kibana umang aduda ningthawi konungumna saraba sana sangay ama oiramle. Ningthawi sana konungda Raskumari oina maningtamna leisa tamna kibi Sabitri ngasidi asama miyoy amagumna suklabu umang asida leirare. Asumna nongmadagi nini ningdagi Zayol-dagi thabum asumna thabum ama hokibana Saityaban amadi Sabitri na luhonglakpasi thabum ahum suragli. Manemaku amadi Mapurebagi seba ningthina tawzarami. Manemaku aninasu hekpoksa masagumna khanjarami. Sabitri na apokpa mama pawgumna seba tawbu ubada Saityabangi thamoisu apenba haibadu oizarami. Makhoi animak thamoida amakpamta yaudana amana amabu nungsinazarami. Adubu Sabitri di awabu lotuna adumak thamlami. Mahaknasu haidoktabana kanana sukhang mangamlamde. Mayamgi mangda haraw momon minok halake. Mayamgi mangda haraw momonok na leizarabasu naitom lairaba matamdadi biluda pirang sinthana awapolum asawbu mapuduna matam kawi lairembi mabu phaduna lengda lehningba haibdu oirami Sabitri na khali. Karigumba pansiduna haibofamduna asumu oirabadi kamdauba phana oidunasu ipureibabu ifamdagi setuna pukiba yaroi aikhoiba semiriba mabu mahaki mafamda aina haizagani. Asumna laifam kaya chattuna mapureibagi thawaibu thaunizarami. Magi akhangkanbi puksel sengma taw amadi mapureibabu isormakni khanjaba matik mayai adubu khanglabada layam phawbana magi wazaba mataw adubu yengdun leiba ngamlamde adubu sembi mapu mahakna laibokta tamkraba oibana layam adunasu karisu mateng pangbadi ngamlamde. Matamnadi kanasu ngaibiramdabana chahi ama phagadaba koroksingbum humni khakta mangaisilatle. Sabitri di karibu thoklagaba haibu wakhalna licing oiduna mapureibabu chekshina senazaba haurami. Mabukningdana sembiba mapu mabu chena thagonaraduna mapureibagi thawai mirenbu hanna thaunizari. Koroksingu humni asidi leitona ising marik ama phawba leiton tangdaw makai barta tawrami. Asumna chekshina senazabana koroksingbu nini da hokre. Makhoi aniya luhonglakpa chahi pharakbu numit aduni ayuki korong numit na magi masik mangal na taibang sintha panglo haibagum masik mangal ga loinana malem pumbabu ngalhanbirakpu matam adudagi hauduna Sabitri na magi mapureiba Saityabanbu seksina sena bahaurammi. Magi loinabina ngasi nongma nini asida mabu kupna sena zamataw adu urubada Saityabangi thamoida mabu aduk nungsibagi senazaribani khanjarami. Adubu Saityabangi punsi sengjeldi ngasi korongna areibu oyu mapu mana tamkhibana kakpa yadredo Saityabana yumgi thabak sum tawrambani. Aikhogi singsidi maisem moiba yaba amatasu leitrana numidangi chai sang thongnaba madu phawbo leiramlaroi masinadi konaroi phare manak nakpa swaida khare yengluba haibuduni asi haiduna singchan masatnaba sem sarami matawadu Sabitri na urabada ibungona sem sabiribudubu kadai sake thaurang biribano yengoi aikhogi numidangi maisem moiba yaba singamta leitre aduna manak nakpa swaida akang masing khara yenglugi tawbani. Mapureibagi pakhum tabada Sabitri ipa pakhan haire. Nati ibungo ngasi korong numit simatangdi sana sangai asidagi konthongwa malantana adumak leibi nanai nupigi khomlen manglan chado yamna nungairamdi nanai bu nuksibirabadi nanai na haiba yabiyo. Asumna wa thaidokladuna haijarami magi loinabina mabu nuksi mataw utlibani khanna Saityaban haire. Karige duk mi pai sauribano ibema nangna ibu aduk nusibi mataw aduda kari karamba khudongthiba thokadoribano yengoi aina singadu thirudrabadi mamit udraba ipa ibungo madi solabi imai bema nigi numidangi tara chaklendi karamna langani.
ꯃꯄꯨꯔꯣꯏꯕꯅ ꯍꯥꯏꯔꯤꯕ ꯋꯥꯐꯝ ꯑꯗꯨꯁꯨ ꯑꯆꯨꯝꯕ ꯑꯣꯏꯕꯅ ꯑꯁꯦꯡꯕ ꯋꯥꯔꯤ ꯑꯗꯨꯕꯨ ꯃꯄꯨꯔꯣꯏꯕꯗ ꯈꯪꯍꯟꯅꯤꯡꯂꯝꯗꯦ꯫ ꯑꯗꯨꯅ ꯐꯔꯦ, ꯏꯕꯨꯡꯉꯣꯅ ꯌꯥꯗ꯭ꯔꯕꯗꯤ, ꯑꯗꯨꯕꯨ ꯏꯕꯨꯡꯉꯣꯅ ꯆꯠꯄꯗ ꯅꯅꯥꯏ ꯅꯨꯄꯤꯁꯨ ꯇꯨꯡ ꯏꯟꯖꯔꯒꯦ, ꯃꯁꯤꯃꯗꯤ ꯌꯥꯕꯤꯌꯨ꯫ ꯁꯩꯇ꯭ꯌꯕꯥꯟꯁꯨ ꯃꯥꯒꯤ ꯂꯣꯏꯅꯕꯤꯅ ꯍꯥꯏꯔꯤꯕ ꯋꯥꯐꯝ ꯑꯗꯨꯕꯨ ꯌꯥꯔꯗꯨꯅ ꯃꯈꯣꯏꯅꯤ ꯄꯨꯟꯅ ꯁꯤꯡ ꯊꯤꯕ ꯊꯣꯛꯂꯛꯂꯝꯃꯤ꯫ ꯑꯗꯨꯕꯨ ꯃꯅꯥꯛ ꯅꯛꯄ ꯃꯐꯝ ꯑꯗꯨꯋꯥꯏꯗ ꯑꯀꯪꯕꯁꯤꯡ ꯑꯃꯠꯇ ꯐꯪꯂꯝꯗꯦ꯫ ꯈꯔ ꯆꯠꯂꯕ ꯃꯇꯨꯡ ꯆꯥꯎꯔꯕ ꯇꯂꯥ ꯄꯥꯃꯦꯜ ꯑꯀꯪꯕ ꯑꯃꯒꯤ ꯃꯊꯛꯇ ꯑꯀꯪꯕꯁꯤꯡ ꯈꯔ ꯂꯩꯔꯤꯕꯗꯨ ꯃꯗꯨ ꯎꯔꯝꯃꯤ꯫ ꯏꯕꯦꯝꯃ, ꯄꯥꯃꯦꯜ ꯎꯖꯥꯎ ꯑꯁꯤ ꯀꯥꯗꯨꯅ ꯑꯀꯪꯕꯁꯤꯡ ꯑꯁꯦ ꯑꯩ ꯂꯧꯊꯔꯛꯀꯦ, ꯅꯪꯅ ꯃꯈꯥꯗ ꯂꯩꯌꯨꯀꯣ꯫ ꯋꯥ ꯑꯁꯤ ꯍꯥꯏꯔꯝꯗꯨꯅ ꯄꯥꯃꯦꯜ ꯎꯖꯥꯎ ꯑꯗꯨ ꯀꯥꯕ ꯍꯧꯈ꯭ꯔꯦ꯫ ꯃꯥꯒꯤ ꯂꯣꯏꯅꯕꯤꯒꯤ ꯋꯥꯖꯕ ꯃꯇꯧ ꯑꯗꯨꯗ ꯂꯛꯅꯒꯦ ꯈꯟꯗꯨꯅ ꯄꯥꯃꯦꯜ ꯎꯖꯥꯎ ꯑꯗꯨꯗꯒꯤ ꯇꯥꯔꯛꯀꯦ ꯇꯧꯕ ꯃꯇꯧ ꯎꯠꯂꯝꯃꯤ꯫ ꯃꯇꯧꯗꯨ ꯎꯔꯨꯕꯗ ꯁꯥꯕꯤꯇ꯭ꯔꯤꯗꯤ ꯊꯋꯥꯏ ꯋꯥꯅ ꯄꯥꯈꯠꯄ ꯃꯇꯧ ꯎꯠꯂꯗꯨꯅ, ꯏꯕꯨꯡꯉꯣ, ꯈꯔ ꯆꯦꯛꯁꯤꯟꯅ ꯄꯥꯃꯦꯜ ꯎꯖꯥꯎ ꯑꯗꯨꯕꯨ ꯀꯥꯕꯤꯌꯨꯒꯕ꯫ ꯃꯥꯒꯤ ꯂꯣꯏꯅꯕꯤꯒꯤ ꯃꯇꯧꯗꯨ ꯎꯔꯒ ꯁꯩꯇ꯭ꯌꯕꯥꯟꯒꯤ ꯊꯃꯣꯏꯗ ꯁꯥꯕꯤꯇ꯭ꯔꯤꯕꯨ ꯍꯦꯟꯅ ꯍꯦꯟꯅ ꯅꯨꯡꯁꯤꯕ ꯐꯥꯎꯔꯝꯃꯤ꯫ ꯑꯁꯨꯝꯅ ꯂꯦꯞꯇꯅ ꯄꯥꯃꯦꯜ ꯎꯖꯥꯎ ꯑꯗꯨ ꯑꯗꯨꯃꯛ ꯀꯥꯕꯅ ꯃꯊꯛ ꯌꯧꯔꯝꯃꯤ꯫ ꯑꯀꯪꯕꯁꯤꯡ ꯀꯌꯥ ꯃꯈꯥꯗ ꯊꯥꯗꯔꯛꯂꯝꯃꯤ꯫ ꯑꯀꯪꯕꯁꯤꯡ ꯃꯌꯥꯝ ꯑꯗꯨꯕꯨꯅ ꯁꯥꯕꯤꯇ꯭ꯔꯤꯅ ꯄꯨꯟꯅ ꯇꯥꯁꯤꯜꯂꯝꯃꯤ꯫ ꯃꯄꯨ ꯃꯥꯒꯤ ꯅꯣꯡꯗꯝꯈꯣꯜ ꯀꯛꯄ ꯌꯥꯗꯕꯅ ꯁꯩꯇ꯭ꯌꯕꯥꯟꯅ ꯃꯈꯥꯗ ꯀꯨꯝꯂꯒꯦ ꯈꯟꯅ ꯎꯖꯥꯎ ꯑꯗꯨꯒꯤ ꯎꯁꯥ ꯑꯃꯗ ꯅꯦꯠꯂꯨꯕ ꯃꯇꯝꯗꯗꯤ ꯎꯁꯥ ꯑꯗꯨꯅ ꯑꯀꯪꯕ ꯑꯁꯣꯟꯕ ꯎꯁꯥ ꯑꯣꯏꯔꯝꯗꯨꯅ ꯎꯁꯥꯗꯨꯒ ꯂꯣꯏꯅꯅ ꯁꯩꯇ꯭ꯌꯕꯥꯟ ꯃꯈꯥꯗ ꯇꯥꯔꯛꯂꯝꯃꯤ꯫ ꯊꯧꯗꯧ ꯑꯗꯨ ꯁꯥꯕꯤꯇ꯭ꯔꯤꯅ ꯎꯔꯕꯗ ꯂꯋꯥꯏ ꯂꯨꯇꯣꯟ ꯁꯥꯠꯈ꯭ꯔꯦ꯫ ꯊꯨꯅ ꯌꯥꯡꯅ ꯃꯄꯨꯔꯣꯏꯕꯒꯤ ꯃꯅꯥꯛꯇ ꯆꯦꯟꯁꯤꯟꯗꯨꯅ ꯃꯄꯨꯔꯣꯏꯕꯒꯤ ꯃꯁꯥꯕꯨ ꯃꯇꯝꯄꯥꯛꯇ ꯊꯝꯂꯗꯨꯅ ꯀꯧꯖꯔꯝꯃꯤ꯫ ꯑꯗꯨꯕꯨ ꯃꯄꯨꯔꯣꯏꯕ ꯁꯩꯇ꯭ꯌꯕꯥꯟꯗꯤ ꯑꯗꯨꯃꯛ ꯋꯥꯈꯜ ꯇꯥꯈꯤꯗ꯭ꯔꯦ꯫ ꯀꯔꯤꯅꯣ ꯏꯕꯨꯡꯉꯣ, ꯉꯁꯤ ꯑꯣꯏꯔꯤꯕ ꯃꯇꯧ ꯑꯁꯤꯕꯨ ꯑꯩꯕꯨ ꯀꯔꯤ ꯑꯣꯏꯌꯨ ꯍꯥꯏꯕꯅꯣ? ꯅꯅꯥꯏ ꯅꯨꯄꯤꯅ ꯍꯥꯏꯕ ꯏꯕꯨꯡꯉꯣꯅ ꯌꯥꯕꯤꯔꯝꯂꯕꯗꯤ ꯊꯣꯛꯂꯤꯕ ꯊꯧꯗꯣꯛ ꯑꯁꯦ ꯊꯣꯛꯂꯝꯂꯣꯏꯗꯕꯅꯦ꯫ ꯄꯥꯡꯒꯜ ꯁꯣꯜꯂꯕꯤ ꯅꯨꯄꯤꯒꯤ ꯃꯄꯣꯛ ꯑꯣꯏꯔꯨꯕꯅ ꯃꯄꯨꯔꯣꯏꯕꯕꯨ ꯊꯥꯡꯗꯨꯅ ꯄꯨꯕꯁꯨ ꯉꯝꯗ ꯃꯥꯅ ꯁꯅꯥ ꯁꯪꯒꯥꯏꯗ ꯆꯠꯇꯨꯅ ꯃꯅꯦꯝ ꯃꯀꯨ ꯑꯅꯤꯗ ꯄꯥꯎ ꯑꯗꯨ ꯇꯝꯂꯨꯒꯗꯕꯁꯨ ꯑꯁꯤꯕꯒꯤ ꯊꯋꯥꯏ ꯂꯧꯔꯤꯕ ꯏꯁꯣꯔꯗꯨꯅ ꯃꯄꯨꯔꯣꯏꯕꯒꯤ ꯊꯋꯥꯏ ꯃꯤꯔꯦꯜꯕꯨ ꯄꯨꯈꯤꯒꯗ꯭ꯔꯥ ꯃꯤꯄꯥꯏꯖꯕꯅ ꯀꯔꯤ ꯇꯧꯒꯗꯕꯅꯣ ꯍꯥꯏꯕ ꯈꯪꯗꯅ ꯀꯉꯥꯎꯅꯗꯨꯅ ꯂꯩꯔꯝꯃꯤ꯫ ꯑꯁꯨꯝꯅ ꯂꯩꯔꯤꯕ ꯐꯤꯕꯝ ꯑꯗꯨ ꯍꯣꯡꯗꯅ ꯃꯄꯨꯔꯣꯏꯕꯕꯨ ꯇꯦꯡꯊꯥꯅ ꯑꯣꯏꯅ ꯀꯧꯖꯗꯨꯅ ꯑꯁꯨꯝ ꯂꯩꯔꯛꯄꯅ ꯑꯍꯤꯡ ꯅꯣꯡꯌꯥꯏ ꯌꯧꯁꯤꯜꯂꯛꯂꯝꯃꯤ꯫ ꯃꯤꯀꯨꯞ ꯈꯔꯒꯤ ꯃꯇꯨꯡ ꯑꯁꯤꯕꯒꯤ ꯊꯋꯥꯏ ꯄꯨꯔꯤꯕ ꯂꯥꯏ ꯑꯗꯨꯁꯨ ꯑꯆꯧꯕ ꯏꯔꯨ ꯑꯃ ꯇꯣꯡꯂꯗꯨꯅ ꯁꯥꯕꯤꯇ꯭ꯔꯤꯒꯤ ꯃꯥꯡꯗ ꯂꯦꯞꯂꯔꯤ꯫ ꯃꯥꯡꯗ ꯂꯦꯞꯂꯔꯤꯕ ꯂꯥꯏ ꯑꯗꯨꯕꯨ ꯑꯀꯤꯕ ꯑꯃꯠꯇ ꯌꯥꯎꯗꯅ ꯌꯦꯡꯖꯗꯨꯅ, ꯍꯦ ꯁꯛꯈꯪꯗꯕ ꯏꯁꯣꯔ ꯏꯕꯨꯡꯉꯣ, ꯅꯍꯥꯛꯄꯨ ꯀꯅꯥꯅꯣ? ꯃꯐꯝꯁꯤꯗ ꯀꯔꯤꯒꯤ ꯂꯥꯛꯂꯤꯕꯅꯣ? ꯁꯥꯕꯤꯇ꯭ꯔꯤ, ꯑꯩ ꯑꯁꯤꯕꯒꯤ ꯊꯋꯥꯏꯕꯨ ꯄꯨꯔꯤꯕ ꯌꯣꯃꯔꯥꯖ ꯍꯥꯏꯕꯗꯨꯅꯤ꯫ ꯑꯇꯩꯒꯤ ꯃꯐꯝꯗ ꯑꯣꯏꯔꯕꯗꯤ ꯊꯋꯥꯏꯁꯤꯡ ꯑꯗꯣ ꯑꯗꯨꯃꯛ ꯄꯨꯗꯨꯅ ꯆꯠꯂꯗꯕꯅꯤ꯫ ꯑꯗꯨꯕꯨ ꯁꯩꯇ꯭ꯌꯕꯥꯟꯗꯤ ꯄꯨꯛꯆꯦꯜ ꯁꯦꯡꯕ, ꯑꯆꯨꯝꯕꯗ ꯇꯧꯕ ꯆꯝꯖꯔꯕ ꯔꯥꯖꯀꯨꯃꯥꯔ ꯑꯣꯏꯕꯅ ꯇꯥꯏꯕꯪ ꯐꯥꯎꯅ ꯂꯥꯛꯇꯨꯅ ꯃꯥꯒꯤ ꯊꯋꯥꯏ ꯃꯤꯔꯦꯟꯕꯨ ꯂꯧꯕ ꯂꯥꯛꯂꯤꯕꯅꯤ꯫ ꯑꯗꯨꯅ ꯊꯋꯥꯏ ꯌꯥꯎꯗ꯭ꯔꯕ ꯅꯄꯨꯔꯣꯏꯕꯒꯤ ꯍꯛꯆꯥꯡ ꯑꯗꯣ ꯊꯥꯗꯣꯛꯂꯣ꯫ ꯃꯥꯒꯤ ꯊꯋꯥꯏ ꯑꯁꯤꯗꯤ ꯑꯩꯅ ꯄꯨꯗꯨꯅ ꯆꯠꯂꯒꯦ꯫ ꯁꯥꯕꯤꯇ꯭ꯔꯤꯁꯨ ꯍꯤꯛꯅ ꯍꯤꯛꯅ ꯀꯞꯇꯨꯅ ꯌꯣꯃꯔꯥꯖꯕꯨ ꯈꯨꯔꯨꯝꯖꯔꯝꯃꯤ꯫ ꯑꯗꯨꯒ ꯍꯥꯏꯔꯛꯏ, ꯍꯦ ꯑꯁꯤꯕꯒꯤ ꯊꯋꯥꯏ ꯄꯨꯕꯤꯔꯤꯕ ꯏꯁꯣꯔ ꯏꯕꯨꯡꯉꯣ, ꯑꯩꯒꯤ ꯏꯕꯨꯡꯉꯣꯕꯨꯗꯤ ꯄꯨꯛꯆꯦꯜ ꯁꯦꯡꯕ, ꯑꯆꯨꯝꯕ ꯆꯠꯄ ꯆꯝꯖꯔꯕ ꯔꯥꯖꯀꯨꯃꯥꯔꯅꯤ ꯍꯥꯏꯕꯤꯔꯒ ꯏꯕꯨꯡꯉꯣ ꯃꯍꯥꯛꯀꯤ ꯌꯥꯏꯕꯤ ꯊꯋꯥꯏꯕꯨ ꯀꯔꯤꯒꯤ ꯂꯧꯕꯤꯔꯤꯕꯅꯣ? ꯃꯍꯥꯛꯅ ꯆꯠꯈ꯭ꯔꯕꯗꯤ ꯃꯃꯤꯠ ꯎꯗ꯭ꯔꯕ ꯏꯄꯥ ꯏꯕꯨꯡꯉꯣ, ꯁꯣꯜꯂꯕꯤ ꯏꯃꯥ ꯑꯃꯗꯤ ꯅꯧꯅ ꯂꯨꯈ꯭ꯔꯥ ꯑꯣꯏꯍꯧꯔꯒꯗꯕꯤ ꯑꯩꯒꯤꯁꯨ ꯈꯟꯕꯤꯗꯨꯅ ꯃꯥꯒꯤ ꯌꯥꯏꯕꯤ ꯊꯋꯥꯏꯗꯗꯤ ꯄꯨꯕꯤꯈꯤꯅꯨꯒꯕ꯫ ꯌꯦꯡꯉꯣꯏ ꯁꯥꯕꯤꯇ꯭ꯔꯤ, ꯃꯁꯤꯗꯤ ꯇꯥꯏꯕꯪꯒꯤ ꯂꯤꯆꯠꯅꯤ꯫ ꯃꯤꯑꯣꯏꯕ ꯍꯥꯏꯕꯁꯤꯗꯤ ꯄꯣꯛꯂꯕꯗꯤ ꯁꯤꯕ ꯍꯥꯏꯕꯁꯦ ꯅꯣꯡꯃ ꯁꯣꯏꯗ꯭ꯔꯕꯅꯤ, ꯃꯍꯧꯁꯥꯒꯤ ꯈꯣꯡꯆꯠꯅꯤ꯫ ꯑꯗꯨꯒꯨꯝꯅ ꯁꯩꯇ꯭ꯌꯕꯥꯟꯁꯨ ꯃꯥꯒꯤ ꯄꯨꯟꯁꯤ ꯁꯤꯡꯖꯦꯜ ꯂꯣꯏꯔꯗꯨꯅ ꯃꯥꯒꯤ ꯂꯥꯏꯕꯛꯇ ꯑꯁꯨꯝ ꯊꯣꯛꯎ ꯇꯝꯂꯝꯂꯕꯅꯤ꯫ ꯑꯗꯨꯕꯨ ꯏꯁꯣꯔ ꯏꯕꯨꯡꯉꯣ, ꯑꯩꯒꯤ ꯃꯄꯣꯛ ꯑꯁꯤꯗ ꯏꯄꯨꯔꯣꯏꯕ ꯅꯠꯇꯅ ꯏꯃꯪ ꯑꯅꯤ ꯁꯨꯔꯔꯣꯏ꯫ ꯍꯤꯡꯂꯕꯁꯨ ꯏꯄꯨꯔꯣꯏꯕꯒ ꯍꯤꯡꯃꯤꯟꯅꯒꯅꯤ, ꯑꯗꯨꯒ ꯁꯤꯔꯕꯁꯨ ꯃꯥꯒꯤ ꯇꯨꯡ ꯏꯟꯖꯒꯅꯤ ꯍꯥꯏꯅ ꯋꯥꯁꯛꯆꯈ꯭ꯔꯦ꯫ ꯑꯩꯕꯨꯁꯨ ꯃꯥꯒ ꯂꯣꯏꯅꯅ ꯄꯨꯕꯤꯌꯣ꯫ ꯁꯥꯕꯤꯇ꯭ꯔꯤ, ꯑꯩ
taibang miyoiba kanamtaga sak unaduna wari sajibani adubu nangi sorbu ningzaba na tawaduna nungaitraduna aise nanga wari sarabani adumna matam manghandu leiragano chalo nayum munaranyayda napuribagi thawayarduba haksang adu puduna magi mathau mungam pangthokjaruro masi hairamduna saityabangi thawaibu yomrasna puduna satkhri adubu mapuroiba ningbi ningkhibada hungandabi akhangkanbi sabitrini yomrasna chaliba lambiduda masu mapuroibagi matung induna chatlami asumna leptana lakpana taibang malem amadi lairepak anigi tainafam yorabada napuroiba ningbi sabitri nangi wasak setba akhangkanba isorba thazaba madi napuroibabu isormakni khanmana tawda ai pele aduna ai nangona bor mari pibiramge nangina puroibabugi thawai nataba nangna apamba bor mari ni zaro sabitri wa machet amata nganglamde tumina wakhal tawraga leirami sabitri aigi matam leitre aduna nangina puroibagi thawai nataba bor mari do niro hairo nangi hanba bor sabitri na muna khallaba matung tapna pakhum pirei aigi ipa saklaba ikui bungogi mangkraba uba ngamagi pangal oiriba bit animak uba ngamanbiyo lemna mak thungzaro hairo ani suba bor mangkraba ikui bungogi maribak amadi lantum pumnamak hanjil hanbiyo adusu hanjin bo oizaro ahum subor adu hairo sabitri thillabani ne aibu pokpa ipaning thogi masanupa manga phanganbiyo adusu phangjaro ado nangna niriba bor ahumse nasagi amata yautri mari subor asidi nang nasagi bor oina nizo aigi matam leitre hairo nangi mari subu bor wakal lausing leibi sabitri ni muna wakal taro matung dhairei hematik mayai leiraba asibagi thawai puriba isori bungo aigi puroibagi lebak adubu ngakpa ngamnaba aigi isanupa ani amasu pibiyo yomrasu matamna ga yaraktabaga wakal khantharuba tawduna madusu lemna mak phangjaro adubu isori bungo nanaidi ipuroiba natana atopa kanamtada imang ani suroi haina sariwa saksakri aduna aigi isa anigi mapa oigadoriba ipuroibagi thawai adumati nana aina pikaw sana yazari yomras adu haujiktada wakalaklami asibagi thawai puri mahakpu kaisu leitraba taibum yoiba nupiza amana laina maithiba pirabada apen bhaibdu oikre aduga ikaibasu phawrami sabitri nangi wakhalawsing adu ubada ai pele nasidagi nangbu aigi inai asan bhaibdu oirabani nangi na purebagi thawai mirel ase ai pirage na purebaga harau nungaina wata padana bunsi nungsangna panmu oiruro nangi na sanamom amasu aina pirabani ngasidagi nangi minglena se mapureba ningmi sabitri haina taibang malem phauna sakna sonaba oirasano ai satlego asi hairamduna yomra sakrabada mapureba lehuba mafam aduda satuna mapurebagi thawai mirel adubu kausinjarami ngehaki matung saitebansu wakalaklami mapureba wakalakpa urabada sabitri mapurebabu tena konsinuna kapsarami as aidi phana kuina tumluredana ai khomlen manglanda muzau sauba iroi tongba tamu nupa amana aibu lairi pakta puri bane haiduna tawramli bani ne matam si thengtre lao ahal ani do nungsa thiram lagani chalasi asumna singkhara puduna sana sangai da lakle sabitri su mapuroi bana khomlen manglanda uriba pumba asengmani haibagi wari am taido khiche mapuroi bana amuk hana hinglabada maduni hena penbu oikre makhoi anina mayum sana sanga yaro matamdadi mapabungsu mit uraduna leiramle makhoi harau nungaina wari kaya saduna ahingadu haukhirami mathangi ayukni yeknabana makhoi gi leipakpu khudum salibning thawadu laktuna mangkrama mareibak saldes adu amuk hana maral mathum kaya ga loinana amuk handok pirami aduga chanaw marup oikre
Chahi kharagi matung Mapuraiba Ningbi Sabitri masanupa Phaibok amaga masanupi amaga phangjarami. Ningthau Asoksu masanupi Sabitrina Yomrasdagi nizakiba boraduna masanupa manga phangjaki asumna makhoi khudimak awat apam ta leitana nungaina panki.